ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯑꯦꯛꯁꯄ꯭ꯂꯣꯔ ꯃꯅꯤꯄꯨꯔꯗꯒꯤ ꯂꯧꯈꯠꯆꯒꯦ꯫ ꯕꯤꯁꯅꯨꯄꯨꯔ ꯅꯤꯡꯊꯧꯈꯣꯡ ꯃꯣꯏꯔꯥꯡꯁꯨ ꯃꯈꯣꯜ ꯊꯣꯛꯄ ꯍꯧꯈ꯭ꯔꯦ꯫ ꯌꯨꯝꯕꯨ ꯅꯤꯛꯂꯛꯂꯦ, ꯃꯈꯣꯜ ꯐꯖꯩ ꯆꯦꯛꯁꯤꯟꯕꯤꯌꯨ ꯏꯆꯤꯜ ꯏꯅꯥꯎꯁꯤꯡ ꯍꯥꯏꯅ ꯑꯦꯛꯁꯄ꯭ꯂꯣꯔ ꯃꯅꯤꯄꯨꯔꯤꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯔꯣꯕꯤꯟ ꯃꯉꯥꯡꯈꯣꯏꯔꯛꯄꯝꯗꯒꯤ ꯂꯧꯈꯠꯆꯒꯦ꯫ ꯑꯩꯒꯤ ꯌꯨꯅꯤꯠꯇ ꯀꯟꯅ ꯍꯧꯔꯦ, ꯁꯤꯡꯗꯥ ꯀꯗꯥꯡꯕꯟ ꯑꯩꯈꯣꯏ ꯆꯠꯂꯦ, ꯃꯤꯀꯨꯞꯅ ꯍꯨꯝꯁꯤꯡꯕꯤꯌꯨ ꯏꯔꯩꯆꯥꯁꯥ ꯍꯥꯏꯅ ꯔꯣꯕꯤꯟ ꯃꯉꯥꯡꯈꯣꯏꯔꯛꯄꯝꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯀꯣꯔꯣꯡꯉꯥꯟꯕ ꯈꯨꯃꯟꯗꯒꯤ ꯂꯧꯈꯠꯆꯒꯦ꯫ ꯃꯌꯥꯝ ꯄꯥꯈꯠꯄ ꯈꯣꯠꯄ ꯀꯩꯝ ꯇꯧꯕꯤꯒꯅꯨ, ꯃꯌꯥꯝ ꯂꯩꯔꯤ ꯄꯩꯗꯅ ꯍꯥꯏꯅ ꯀꯣꯔꯣꯡꯉꯥꯟꯕ ꯈꯨꯃꯟꯅ ꯐꯣꯡꯗꯣꯛꯄꯤꯔꯤ꯫ ꯑꯗꯨꯒ ꯃꯍꯥꯛꯀꯤ ꯑꯇꯣꯞꯄ ꯑꯞꯗꯦꯠ ꯑꯃꯗꯅ ꯂꯥꯟꯁꯦ ꯇ꯭ꯋꯤꯇꯔ ꯑꯦꯛꯁꯇ ꯉꯝꯗꯧ ꯅꯠꯇꯦ, ꯒ꯭ꯔꯥꯎꯟꯗꯅꯤ, ꯇ꯭ꯋꯤꯇꯔ ꯑꯦꯛꯁꯇ ꯌꯥꯔꯗꯤ ꯌꯨꯀ꯭ꯔꯦꯟ ꯔꯁꯤꯌꯥ ꯂꯥꯟ ꯀꯥꯞꯅꯔꯔꯣꯏ, ꯃꯤꯅ ꯐꯩ ꯍꯥꯏꯒꯦꯔꯥ ꯐꯠꯇꯦ ꯍꯥꯏꯒꯦꯔꯥ ꯑꯩꯈꯣꯏꯗꯤ ꯏꯔꯩꯕꯥꯛ ꯀꯜꯂꯒ ꯂꯣꯏꯔꯦ, ꯑꯗꯨꯅ ꯍꯩꯄ ꯌꯥꯝ ꯁꯥꯒꯅꯨ ꯒ꯭ꯌꯥꯅꯦꯁ꯭ꯋꯔꯥ ꯍꯥꯏꯅ ꯀꯣꯔꯣꯡꯉꯥꯟꯕ ꯈꯨꯃꯟꯅ ꯐꯣꯡꯗꯣꯛꯄꯤꯔꯤ꯫ ꯑꯗꯨꯒ ꯃꯍꯥꯛꯀꯤ ꯑꯔꯣꯏꯕ ꯑꯞꯗꯦꯠꯇꯅ ꯌꯦꯛꯅꯕꯒ ꯊꯦꯡꯅꯕꯗꯤ ꯀꯤꯕꯤꯗꯦꯅ, ꯏ ꯃꯁꯦꯜꯅ ꯇꯧꯔꯛꯄꯁꯤꯅꯤ ꯕꯤꯠꯁꯦ ꯈꯪꯍꯟꯍꯜꯂꯤꯁꯦ ꯍꯥꯏꯅ ꯀꯣꯔꯣꯡꯉꯥꯟꯕ ꯈꯨꯃꯟꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯀꯪꯂꯥ ꯄꯥꯎꯗꯒꯤ ꯂꯧꯈꯠꯆꯒꯦ꯫ ꯀꯨꯀꯤ ꯅꯦꯁꯟ ꯖꯂꯦꯡꯉꯝ ꯂꯥꯟꯖꯪꯒꯤ ꯃꯪꯂꯥꯟ꯫ ꯀꯨꯀꯤ ꯅꯦꯁꯟ ꯖꯂꯦꯡꯉꯝ ꯁꯦꯝꯅꯕ ꯑꯔꯣꯟꯕ ꯐꯥꯏꯜꯁꯇ ꯌꯥꯎꯔꯤꯕ ꯂꯥꯟꯖꯪꯒꯤ ꯃꯇꯥꯡꯗ ꯏꯪ 1940-42 ꯐꯥꯎꯕꯗ ꯔꯤꯁꯣꯔꯁꯁꯤꯡ ꯁꯦꯝꯒꯠꯄ ꯑꯁꯤꯗ ꯑꯆꯨꯝꯕ ꯑꯣꯟꯊꯣꯛꯄ ꯃꯇꯦꯡ ꯄꯥꯡꯅꯕ ꯆꯦ-ꯆꯥꯡꯁꯤꯡ, ꯅꯤꯡꯁꯤꯡ ꯄꯣꯠꯁꯛꯁꯤꯡ ꯁꯦꯝꯒꯠꯅꯕꯒꯤꯗꯃꯛꯇ ꯏꯟꯇꯦꯂꯦꯛꯆꯨꯑꯦꯜ ꯀ꯭ꯂꯥꯁ ꯄꯥꯡꯊꯣꯛꯄ ꯑꯃꯗꯤ ꯁꯦꯝꯖꯤꯟꯕ, ꯄꯨꯋꯥꯔꯤ ꯏꯊꯣꯛꯄ, ꯄꯕ꯭ꯂꯤꯛ ꯑꯦꯗꯃꯤꯅꯤꯁꯇ꯭ꯔꯦꯇꯤꯚ ꯁꯔꯚꯤꯁꯇ ꯆꯪꯁꯤꯟꯕ, ꯔꯤꯁꯣꯔꯁ ꯄꯨꯜ ꯁꯦꯝꯕ, ꯗꯤꯜꯂꯤꯗ ꯃꯤꯍꯨꯠ ꯊꯥꯔꯒ ꯌꯥꯅꯕ ꯑꯃ ꯄꯨꯔꯛꯄ, ꯏꯟꯗꯤꯌꯥꯒꯤ ꯌꯦꯛꯅꯕꯁꯤꯡ ꯂꯥꯟꯊꯦꯡꯅꯕꯗ ꯃꯇꯦꯡ ꯄꯥꯡꯒꯅꯤ ꯍꯥꯏꯕ ꯌꯥꯎꯔꯤ꯫ ꯏꯪ 1970-1980 ꯐꯥꯎꯕꯗ ꯂꯝ ꯁꯟꯗꯣꯛꯄ ꯑꯃꯁꯨꯡ ꯀꯟꯁꯤꯟꯕ ꯍꯥꯏꯕꯁꯤꯗ ꯌꯥꯎꯔꯤꯕ ꯐꯤꯕꯥꯟꯅꯨꯡꯗ ꯂꯝ ꯑꯃꯁꯨꯡ ꯇ꯭ꯔꯥꯏꯕ ꯃꯆꯥꯁꯤꯡ ꯈꯨꯗꯨꯝ ꯆꯟꯁꯤꯟꯕ, ꯏꯟꯗꯤꯌꯥꯒꯤ ꯂꯩꯉꯥꯛ ꯄꯊꯥꯞ ꯀꯣꯟꯁꯇꯤꯇ꯭ꯌꯨꯁꯟꯒꯤ ꯃꯇꯨꯡ ꯏꯟꯅ ꯄꯣꯂꯤꯇꯤꯀꯦꯜꯒꯤ ꯄꯥꯡꯒꯜ ꯐꯪꯅꯕꯒꯤꯗꯃꯛꯇ ꯃꯤꯁꯤꯡ ꯌꯥꯝꯍꯟꯕ, ꯆꯨꯔꯥꯆꯥꯟꯄꯨꯔ, ꯆꯥꯟꯗꯦꯜ ꯑꯃꯁꯨꯡ ꯀꯥꯡꯄꯣꯛꯄꯤ ꯈꯨꯗꯨꯝ ꯆꯟꯕ, ꯁꯦꯟꯃꯤꯠꯂꯣꯟꯒꯤ ꯅꯣꯡꯄꯣꯛ ꯊꯣꯡꯕ ꯈꯨꯕꯥꯟꯅꯨꯡꯗ ꯊꯝꯅꯕ ꯏꯇꯥꯂꯤꯌꯟ ꯃꯤꯂꯤꯇꯔꯤꯒꯤ ꯃꯇꯦꯡꯅ ꯃꯣꯔꯦꯒꯤ ꯂꯝ ꯃꯄꯨꯡ ꯐꯥꯅ ꯈꯨꯗꯨꯝ ꯆꯟꯕ ꯑꯃꯗꯤ ꯅꯥꯒꯥ ꯑꯃꯁꯨꯡ ꯃꯤꯇꯩ ꯂꯥꯜꯍꯧꯕ ꯀꯥꯡꯂꯨꯞꯁꯤꯡ ꯊꯦꯡꯅꯕꯗ ꯆꯤꯟ ꯀꯨꯀꯤꯁꯤꯡꯕꯨ ꯈꯨꯠꯂꯥꯏ ꯑꯣꯏꯅ ꯁꯤꯖꯤꯟꯅꯕ, ꯌꯥꯏ ꯎꯠꯅꯕ ꯏꯟꯗꯤꯌꯟ ꯃꯤꯂꯤꯇꯔꯤ ꯑꯃꯗꯤ ꯏꯟꯇꯤꯂꯤꯖꯦꯟꯁꯁꯤꯡꯒꯤ ꯃꯔꯤ ꯍꯦꯟꯅ ꯆꯦꯠꯁꯤꯟꯍꯟꯕ ꯌꯥꯎꯔꯤ꯫ ꯂꯣꯏꯅꯅ 2002-2009 ꯃꯤꯂꯤꯅꯤꯌꯟ ꯑꯃꯁꯨꯡ ꯖꯦꯟ ꯖꯦꯠ 2000ꯒꯤ ꯃꯃꯥꯡ ꯑꯃꯁꯨꯡ ꯃꯇꯨꯡꯒꯤ ꯃꯈꯣꯡ ꯁꯣꯝꯕ ꯍꯥꯏꯕꯁꯤ ꯀꯥꯡꯂꯨꯞꯁꯤꯡ ꯑꯁꯤꯒꯤ ꯄꯥꯟꯗꯝ ꯁꯤꯖꯤꯟꯅꯔꯒ ꯃꯤꯇꯩꯁꯤꯡꯕꯨ ꯌꯦꯛꯅꯕ ꯄꯣꯛꯍꯟꯕ, ꯔꯤꯁꯣꯔꯁ ꯈꯦꯟꯅꯕꯒꯤ ꯋꯥꯈꯜꯂꯣꯟ ꯆꯦꯠꯁꯤꯠꯍꯟꯕ, ꯃꯈꯣꯏꯅ ꯃꯅꯤꯄꯨꯔ ꯍꯥꯏꯕꯒꯤ ꯋꯥꯈꯜꯂꯣꯟ ꯄꯥꯝꯗꯦ ꯍꯥꯏꯕꯁꯤ ꯊꯕꯛꯇ ꯑꯣꯟꯊꯣꯛꯄ ꯑꯃꯗꯤ ꯆꯤꯟ ꯀꯨꯀꯤ ꯖꯣꯒꯤ ꯁꯛꯇꯝ ꯁꯥꯒꯠꯅꯕ ꯊꯧꯗꯣꯛ ꯑꯃꯁꯨꯡ ꯅꯤꯡꯁꯤꯡ ꯄꯣꯠꯁꯛꯁꯤꯡ ꯁꯥꯒꯠꯄ ꯍꯧꯕ, ꯀꯨꯀꯤ ꯇ꯭ꯔꯥꯏꯕꯁꯤꯡ ꯄꯨꯟꯁꯤꯟꯕ ꯌꯥꯅꯕ ꯌꯦꯛꯅꯕ ꯑꯃꯈꯛ ꯑꯣꯏꯍꯟꯕ ꯍꯥꯏꯕꯁꯤꯗ ꯃꯤꯇꯩꯕꯨ ꯅꯨꯡꯁꯤꯗꯕꯒꯤ ꯋꯥ ꯁꯟꯗꯣꯛꯄ ꯑꯃꯁꯨꯡ ꯇꯣꯉꯥꯟ ꯇꯣꯉꯥꯟꯕ ꯀꯨꯀꯤꯁꯤꯡ ꯄꯨꯟꯁꯤꯟꯕ, ꯗꯤꯂꯤꯃꯤꯇꯦꯁꯟ ꯄꯥꯡꯊꯣꯛꯄ ꯌꯥꯅꯕ, ꯃꯤꯁꯤꯡꯒꯤ ꯂꯂꯣꯡ ꯀꯟꯁꯤꯟꯍꯟꯕ ꯑꯃꯗꯤ ꯑꯣꯄꯔꯦꯁꯟꯁꯤꯡ ꯄꯥꯡꯊꯣꯛꯄ ꯌꯥꯅꯕ, ꯔꯦꯚꯤꯅ꯭ꯌꯨ ꯂꯦꯞꯇꯅ ꯂꯥꯛꯅꯕ ꯗ꯭ꯔꯒ ꯂꯂꯣꯟꯕꯗ ꯑꯔꯩꯕꯤ ꯊꯥꯗꯨꯅ ꯄꯨꯛꯅꯤꯡ ꯆꯪꯁꯤꯟꯕ, ꯏꯪ 2010-19 ꯖꯂꯦꯡꯉꯝꯒꯤꯗꯃꯛꯇ ꯈꯨꯠ ꯊꯥꯕ ꯐꯦꯖ 1ꯗ ꯃꯤꯂꯤꯇꯔꯤ ꯇ꯭ꯔꯦꯅꯤꯡ ꯑꯃꯁꯨꯡ ꯅꯣꯡꯃꯩ ꯀꯥꯞꯄ ꯇꯝꯕ ꯍꯥꯏꯕꯁꯤꯗ ꯁꯁꯄꯦꯟꯁꯟ ꯑꯣꯐ ꯑꯣꯄꯔꯦꯁꯟꯁꯨ ꯍꯥꯏꯅ ꯃꯤꯡꯊꯣꯟꯕ, ꯂꯣꯅ ꯌꯥꯕ ꯃꯁꯛ ꯑꯃ ꯁꯥꯒꯠꯇꯨꯅ ꯃꯤꯌꯥꯝꯕꯨ ꯆꯃꯝꯅꯍꯟꯕ ꯑꯗꯨꯒ ꯇꯧꯁꯤꯟꯅꯕ ꯐꯤꯖꯡ ꯑꯃꯒꯤ ꯂꯥꯟꯃꯤꯁꯤꯡ ꯁꯤꯖꯤꯟꯅꯗꯨꯅ ꯂꯣꯅ ꯌꯥꯗꯕ ꯊꯕꯛꯁꯤꯡ ꯄꯥꯡꯊꯣꯛꯄ, ꯖꯤꯑꯣꯄꯣꯂꯤꯇꯤꯛꯁꯇ ꯌꯨꯝꯐꯝ ꯑꯣꯏꯔꯒ ꯏꯟꯗꯤꯌꯟ ꯂꯥꯟꯃꯤ ꯏꯟꯇꯤꯂꯤꯖꯦꯟꯁꯀ ꯂꯩꯅꯕ ꯃꯔꯤ ꯆꯦꯠꯁꯤꯟꯍꯟꯕ, ꯆꯩꯅꯥꯒꯤ ꯁꯥꯐꯨ ꯊꯦꯡꯅꯍꯟꯕ, ꯕꯣꯔꯗꯔ ꯄꯔꯤꯡꯗ ꯃꯃꯜ ꯂꯧꯔꯒ ꯄꯥꯡꯕ ꯌꯥꯕ ꯃꯇꯦꯡ ꯄꯥꯡꯕ, ꯄꯣꯂꯤꯇꯤꯁꯤꯌꯟꯁꯤꯡꯒꯤ ꯀꯨꯀꯤ ꯃꯤꯂꯤꯇꯦꯟꯁꯤꯡꯒꯤ ꯑꯣꯐꯤꯁꯤꯌꯦꯜꯁꯤꯡꯅ ꯆꯔꯣꯡ ꯃꯣꯔꯣꯡꯅꯕ, ꯄꯣꯂꯤꯇꯤꯁꯤꯌꯟ ꯈꯨꯗꯤꯡꯃꯛ ꯃꯤꯂꯤꯇꯦꯟ ꯒ꯭ꯔꯨꯞ ꯐꯥꯎꯗꯨꯅ ꯆꯠꯍꯟꯕ, ꯑꯥꯏꯗꯦꯟꯇꯤꯇꯤ ꯄꯣꯂꯤꯇꯤꯛꯁ ꯀꯟꯁꯤꯟꯍꯟꯕ, ꯅꯥꯒꯥ ꯈꯥꯏꯗꯣꯛꯂꯒ ꯃꯤꯇꯩ ꯈꯛꯇꯪ ꯇꯥꯔꯒꯦꯠ ꯇꯧꯕ, ꯃꯇꯝ ꯑꯃꯗ ꯊꯦꯡꯅꯕ ꯉꯝꯂꯣꯏ, 1993ꯒꯤ ꯅꯥꯒꯥ ꯀꯨꯀꯤ ꯂꯥꯟ ꯀꯥꯎꯕ ꯌꯥꯔꯣꯏ, ꯑꯥꯏꯗꯦꯟꯇꯤꯇꯤ ꯄꯣꯂꯤꯇꯤꯛꯁ ꯁꯟꯗꯣꯛꯅꯕ, ꯃꯅꯤꯄꯨꯔꯒ ꯃꯔꯤ ꯂꯩꯅꯗꯕ ꯃꯤꯂꯤꯅꯤꯌꯟ ꯑꯃꯁꯨꯡ ꯖꯦꯟ ꯖꯦꯠ ꯇꯨꯡꯒꯤ ꯃꯤꯔꯣꯜꯕꯨ ꯁꯦꯝ ꯁꯥꯟꯕ ꯌꯥꯎꯔꯤ꯫ ꯏꯪ 2020ꯒꯤ ꯃꯇꯨꯡꯗ ꯖꯂꯦꯡꯉꯝꯒꯤꯗꯃꯛꯇ ꯈꯨꯠ ꯊꯥꯕ ꯐꯦꯖ 2 ꯃꯤꯡꯊꯣꯟ ꯁꯦꯄꯔꯦꯠ ꯑꯦꯗꯃꯤꯅꯤꯁꯇ꯭ꯔꯦꯁꯟ, ꯍ꯭ꯌꯨꯃꯦꯟ ꯔꯤꯁꯣꯔꯁ ꯁꯦꯝ ꯁꯥꯕ, ꯑꯥꯏꯗꯦꯟꯇꯤꯇꯤ ꯄꯣꯂꯤꯇꯤꯛꯁ ꯌꯦꯡꯁꯤꯟꯕ, ꯃꯤꯇꯩꯁꯤꯡꯕꯨ ꯌꯦꯛꯅꯕ ꯃꯔꯤ ꯂꯩꯅꯗꯕ ꯃꯤꯂꯤꯅꯤꯌꯟ ꯑꯃꯁꯨꯡ ꯖꯦꯟ ꯖꯦꯠ ꯇꯨꯡꯒꯤ ꯃꯤꯔꯣꯜꯕꯨ ꯁꯦꯝ ꯁꯥꯟꯕ ꯌꯥꯎꯔꯤ꯫ ꯏꯪ 2020ꯒꯤ ꯃꯇꯨꯡꯗ ꯖꯂꯦꯡꯉꯝꯒꯤ ꯈꯨꯠ ꯊꯥꯕ ꯐꯦꯖ 2 ꯃꯤꯡꯊꯣꯟ ꯁꯦꯄꯔꯦꯠ ꯑꯦꯗꯃꯤꯅꯤꯁꯇ꯭ꯔꯦꯁꯟ, ꯍ꯭ꯌꯨꯃꯦꯟ ꯔꯤꯁꯣꯔꯁ ꯁꯦꯝ ꯁꯥꯕ, ꯑꯥꯏꯗꯦꯟꯇꯤꯇꯤ ꯄꯣꯂꯤꯇꯤꯛꯁ ꯌꯦꯡꯁꯤꯟꯕ, ꯃꯤꯇꯩꯁꯤꯡꯕꯨ ꯌꯦꯛꯅꯕ ꯑꯣꯏꯔꯕ꯭ꯔꯥ ꯌꯦꯡꯁꯤꯟꯕ, ꯅꯣꯡꯃꯩ ꯀꯥꯞꯄꯒꯤ ꯃꯍꯩꯕꯨ ꯌꯦꯡꯁꯤꯟꯕ, ꯄ꯭ꯔꯣꯄꯦꯒꯟꯗꯥ ꯐꯦꯛꯇ꯭ꯔꯤ ꯌꯦꯡꯁꯤꯟꯕ, ꯈ꯭ꯔꯤꯁꯇ꯭ꯌꯥꯟ ꯅꯦꯠꯋꯥꯔꯛ ꯌꯦꯡꯁꯤꯟꯕ ꯍꯥꯏꯕꯅꯆꯤꯡꯕ ꯃꯤꯇꯩꯗ ꯂꯥꯟꯗꯥꯗꯨꯅ ꯃꯅꯤꯄꯨꯔꯒꯤ ꯃꯅꯨꯡꯗ ꯀꯨꯀꯤꯁꯤꯡꯒꯤ ꯑꯣꯏꯕ ꯂꯩꯄꯥꯛ ꯖꯂꯦꯡꯉꯝ ꯁꯦꯝꯅꯕ ꯐꯥꯏꯜꯗ ꯌꯥꯎꯔꯤ꯫ ꯀꯨꯀꯤ ꯅꯦꯁꯟ ꯐꯥꯏꯜꯗ ꯌꯥꯎꯔꯤꯕ ꯂꯥꯂꯣꯡꯁꯤꯡ ꯑꯗꯨ ꯊꯕꯛꯇ ꯑꯣꯟꯊꯣꯛꯅꯕ ꯀꯨꯀꯤꯁꯤꯡꯅ ꯍꯧꯈꯤꯕ 2023ꯒꯤ ꯃꯦ 3ꯗ ꯈꯪꯍꯧꯗꯅ ꯃꯤꯇꯩꯁꯤꯡꯒꯤ ꯃꯊꯛꯇ ꯂꯥꯟꯗꯥꯔꯛꯈꯤꯕꯁꯤ ꯊꯕꯛꯇ ꯑꯣꯟꯊꯣꯛꯄ ꯍꯧꯔꯛꯈꯤꯕꯅꯤ꯫ ꯆꯤꯟ ꯀꯨꯀꯤ ꯖꯣ ꯅꯥꯔꯀꯣ ꯇꯦꯔꯣꯔꯤꯁꯁꯤꯡꯅ ꯖꯂꯦꯡꯉꯝ ꯁꯦꯝꯅꯕ ꯐꯥꯏꯜꯁꯇ ꯌꯥꯎꯔꯤꯕꯁꯤꯡ ꯑꯗꯨ ꯊꯕꯛꯇ ꯑꯣꯟꯊꯣꯛꯅꯕ ꯃꯐꯝ ꯃꯇꯝ ꯇꯥꯟꯖꯥ ꯑꯣꯏꯔꯛꯈꯤꯕ ꯑꯗꯨ ꯊꯕꯛꯇ ꯑꯣꯟꯊꯣꯛꯅꯕ ꯇꯥꯟꯖꯥ ꯑꯗꯨ ꯍꯧꯖꯤꯛ ꯂꯩꯔꯤꯕ ꯂꯩꯉꯥꯛꯅ ꯃ꯭ꯌꯥꯟꯃꯥꯔ ꯔꯣꯝꯗꯒꯤ
logi wangmada ngamkhai lana changlakpa chin kuki zo sing thingba chingda reserve amasung protected forest area da umang mamang paktakna kokthokpa thingba war on drugs ki lanjang chathaduna drug lalonba popi thaba thingba mitei singi senglaba laifablen singlo singnaba honaragriba sing amadi anoba khul sing semkatwa thingba gi khongjang sing thingba dagi makhoi gi langjang hobagi mayokta khudong saba du horkhibani lengak manipur gi apun masakta ngaknaba miyam budrakta laichuduna tinjang kaijinglaba ngakta ngaigedabadagi thinghodrabadai mitei singi kanglu Malim gi laimai dagi mangkhragani haiba thaurang sing asi lokatna free thaduna kangsen usinatna lairamdabadi jalingam gi manglan mangphauna bagi mekai de khumang sausilamgani karigumba lengak na sahi manga tarang gi matung thabak sing asi lokatlaba thoklabadi hojik mitei sing na mekai salai khangtan lanjanari basidagi hena tamthiba saktam ama oiba tantra manipur gi apun masaktam kan mangamdabadagi mitei sing na maramdam da mitop amagum khungdafam leitaba asidagi hendoktuna tripura dagi tripuri sing na kangkhun muthibigum mutkiba yai haibasini purup amada atopa purup natragana kangrup amana singna tun landarakpada laine lawruidabani section haudaba amadi matam sana laksin haudrabadi achobu wathok oirakani